사무, 그달리기 능보. 아이시다 레예 가리 타오르게 낭나 꼴라울라우리두보 얌 농아이 뻔뻔해. 이반이는 아무 하이녹 자르부도 인장이봐. 아두도 아무 빨라오래. 호이네 아두디 얌나 누가이바 파우니네 러, 하이녹도 짜우실러 샷샷. 호이 잘라실라오 와, 야, 지금 남이야, 됐다 오지. 어이, 그럼 알레시야. ai lên ngày tớ mua cho mày cái tôi gặp rồi, ông cứ chắc là quay sản kia kìa. Hoi, 그럼 너바냐? 너바니 그리 되는 시다. 그리노 나무 거인 하이녹 자자버디. 마시기 녹 사실래람다버니. 지나 그럼들 라이잖아. 아두네 하이세 가돔다이노 라이시보 헤헤헤, 너희는 강내도 알로 있다 있고, 아시들래. 아이 머망 시즌데디 아투범 머펌들 라이루바네. 하덕 시즌디 아시들래 이렇게 라이네. 아, 이따 농사 사회되고. 아, 거기 동시 아무따 란저게. 이따 기타 한독 비요. 가리, 통세 란게바. 야로이, 숙야마 핵 야로이. 까이노 하시보. 남 사골리도 까이노. 파자나 세니 많이 하이나로래. 까이기라도 사골리도 뭐. 사우보기 와나되다. 야니까도 야로이드노. 너희 란비 아니나. 아두다 아이디 까이 까나두리기. 너희디 통세 라라가 하이녹 짜고 팡두리. 아이 까나보 팡더디 너희 라란 베이모 톡다데. 아두도 그래도 와리노. 아코이나 보락바 하이녹도 이따 오지 서로 가라게 로래 까이노. 와, 와이 짜바 농사가 말로보. 아이디 난 베지터리언네. 베지테블가 짜비 입자나테. 이따 농사. 아고 통세 란다버디 야드래. 하요 이따로 밤이도 까리노. 까리 떠오라가 통세 이반이나 란다 야드노. 아무때니 하유바. 이따오요. 수만에 떠오로. 아이는 야나라 이제 합다암 하락도래. 까리구마 이따오나 아이기 야나버세. 판망 암니 하락가디 통세 란비요. 나따디 통세 란비 야로이보. 이따오 까마인 떡시 하이노 마시기 농사시디 얌 예토레다 이바니다 따라오 사무아. 그럼 칼로노. 이따 오게세. 이따 농사. 아코이 하이녹도 아무때 히우키게. 아두가 핵 할락바가 랭저게. 파레 쩔로. 아도 소이비디 야로고. 까리구마 너희는 라잉 망감들어봐. 나바니 멍 짜토까디 과이디. 호이. 호이부터 짜짜게 봐. 하하하이 까롬데노 나바니디야 우드비앙 꾸이레다 까롬데기노 아코이 우망 파우레이시보 따우사지. 이반이세. 하이녹 짜게나 톨락빠네. 나무 아코이나 하이녹 짜블레 탱내버도. 아두 탱내드리예. 파레 잘로 이따오 니가 탱내보세 얌 농아레 아무 탱내시고 이따우사지. 아무따가 이비고 봐. 그럼 당저기게. 까요르빈 이따오 아코이기 야나버세. 마또 그럼나 파거다게. 강아디 용따 하비라 무바. 야나바 까나 야나르게 하시보 아코이나 람비다 락보다 농사함 탱내예. 마이 마야도 얌 나래 하여웨. 아두기네. 아두 농사도 마야 나라보래 사갑 다핫베네 아두디 따우사지. 싹 따핫게라 따칼로이게라. 이따우나 야도 그럼나 나바 팡도나 강아디 아무가 딱 비우바. 따랑아이 파다버기네바. 코이나 하이세. 아스 하이디 하닝디해 시답네 아두 농사도 에라 이따. 너원데서 그슈 예라로이. 마디시데슈 레이트레. 나 하비가시 게더라게. 어이 파레 노유베게 하르바니고 yengu 아와타비 아상버도 야나리보 마빠도 아두다 뿡카이모 우마가 타모 마탄나 좀 파그라니 파레. 얌 농아제 이따. 이따 사진에 딱 비부다. 아고 쇼이는 하지라게. 얌 농아제래. 따우 사무아.
ꯌꯦꯡꯉꯨꯅꯦ ꯄꯥꯜꯂꯤꯕ ꯍꯩꯅꯧ ꯃꯌꯥꯝꯁꯦ ꯀꯌꯥꯗ ꯅꯤꯡꯊꯤꯖꯈ꯭ꯔꯕ ꯋꯥꯔꯁꯨ ꯋꯥꯅ ꯎꯆꯤꯟ ꯅꯥꯆꯤꯟꯅ ꯏꯕꯥꯅꯤ ꯃꯐꯝꯁꯤꯗꯗꯤ ꯌꯧꯔꯛꯑꯦꯗꯅ ꯏꯇꯥꯎ ꯌꯣꯡ ꯌꯧꯔꯛꯑꯁꯨ ꯀꯔꯤꯝꯇ ꯀꯥꯟꯅꯔꯣꯏꯌꯦ ꯄꯥꯜꯂꯤꯕ ꯍꯩꯅꯧ ꯃꯌꯥꯝꯁꯦ ꯑꯩꯈꯣꯏꯅ ꯆꯥꯕ ꯌꯥꯈꯤꯔꯣꯏꯌꯦ ꯀꯔꯤ ꯑꯃꯨꯛ ꯇꯧꯔꯒꯦ ꯍꯥꯏꯁꯤꯕꯣ ꯀꯩꯗꯧꯕꯩ ꯆꯥꯕ ꯌꯥꯔꯣꯏꯗꯣꯏꯅꯣ ꯏꯇꯥꯎ ꯍꯩꯅꯧ ꯃꯈꯣꯡꯁꯤꯗ ꯇꯨꯝꯃꯒ ꯅꯨꯄꯥ ꯑꯃ ꯂꯩꯔꯤꯁꯦ ꯅꯪꯕꯨ ꯎꯗ꯭ꯔꯕꯣ ꯑꯁ ꯄꯦꯜꯂꯕꯅꯦ ꯁꯩꯇꯣꯏꯕ ꯀꯔꯤ ꯑꯃꯨꯛ ꯍꯥꯏꯗꯣꯏꯖꯥꯠꯅꯣ ꯃꯁꯤ ꯅꯨꯄꯥꯁꯤꯅ ꯑꯩꯈꯣꯏꯅ ꯉꯁꯥꯏꯗꯒꯤ ꯂꯥꯛꯄꯁꯤꯗꯅꯦ ꯑꯃꯃꯨꯛ ꯊꯦꯡꯅꯅꯤ ꯑꯃꯃꯨꯛ ꯊꯦꯡꯅꯅꯤ ꯃꯥꯒꯤꯁꯤꯅ ꯀꯔꯤ ꯑꯃꯨꯛ ꯇꯧꯕꯤꯌꯨ ꯍꯥꯏꯗꯣꯏꯖꯥꯠꯅꯣ ꯂꯥꯛ ꯍꯪꯉꯨꯁꯤ ꯂꯥꯛ ꯀꯩꯅꯣꯝꯇ ꯍꯪꯖꯒꯦꯕ ꯁꯣꯝꯅ ꯎꯈꯣꯡꯗ ꯐꯝꯃꯒ ꯂꯩꯕꯤꯔꯝꯃꯤꯁꯦ ꯀꯅꯥ ꯉꯥꯏꯔꯝꯃꯤꯅꯣ ꯏꯕꯥꯅꯤꯕꯨ ꯀꯔꯤ ꯃꯇꯦꯡ ꯄꯥꯡꯖꯧ ꯍꯥꯏꯕꯅꯣ ꯀꯩꯅꯣ ꯇꯧꯔꯛꯏꯁꯤꯅ ꯀꯅꯥꯅꯣ ꯅꯣꯏꯕꯣ ꯀꯔꯤ ꯍꯥꯏꯅꯤꯡꯕꯅꯣ ꯑꯩꯉꯣꯟꯗ ꯏꯕꯥꯅꯤꯅ ꯍꯩꯅꯧꯁꯦ ꯆꯥꯒꯦꯅ ꯂꯥꯛꯄꯅꯦ ꯑꯗꯨꯗ ꯂꯝꯕꯤꯗꯅꯦ ꯅꯨꯡꯁꯥ ꯑꯃꯨꯛ ꯊꯦꯡꯅ ꯁꯖꯤ ꯑꯃꯨꯛ ꯊꯦꯡꯅ ꯌꯥꯝ ꯋꯥꯅ ꯏꯔꯣꯏꯔꯒꯅꯦ ꯃꯐꯝꯁꯤꯗ ꯌꯧꯔꯛꯏꯅꯦ ꯁꯣꯝꯅ ꯍꯥꯏꯅꯤꯡꯕꯗꯣ ꯍꯥꯏꯔꯣ ꯑꯩꯈꯣꯏꯅ ꯃꯇꯦꯡ ꯄꯥꯡꯕ ꯉꯝꯕ ꯑꯣꯏꯔꯗꯤ ꯁꯣꯏꯗꯅ ꯄꯥꯡꯖꯒꯦ ꯏꯕꯥꯅꯤ ꯍꯩꯅꯧꯁꯦ ꯆꯥꯅꯤꯡꯕꯅ ꯌꯥꯗ꯭ꯔꯕꯅꯤ ꯑꯁ ꯀꯗꯥꯏꯗꯩ ꯋꯥꯅꯣꯗ ꯑꯣꯟꯊꯣꯛ ꯑꯣꯟꯊꯣꯛꯄ ꯑꯩ ꯀꯔꯤꯝꯇ ꯍꯥꯏꯅꯤꯡꯗꯦ ꯑꯩꯗꯤ ꯉꯔꯥꯡ ꯑꯍꯤꯡꯗꯒꯤ ꯊꯕꯛ ꯁꯨꯔꯨꯕꯒꯤꯅꯦ ꯋꯥꯗꯅ ꯁꯨꯝ ꯍꯤꯞꯄꯝꯕꯅꯤ ꯅꯕꯥꯅꯤ ꯂꯥꯛꯑꯒ ꯑꯩꯅ ꯅꯨꯡꯉꯥꯏ ꯇꯨꯝꯖꯕꯗꯣ ꯑꯃꯨꯛ ꯊꯨꯒꯥꯏꯕꯤꯔꯦ ꯌꯥꯔꯦ ꯌꯥꯔꯦ ꯑꯩ ꯆꯠꯂꯒꯦ ꯀꯗꯥꯏꯅꯣꯝꯗ ꯇꯨꯝꯖꯧꯔꯒꯦ ꯑꯁ ꯆꯣꯞꯄꯤꯍꯦ ꯏꯇꯥꯎ ꯖꯥꯠ ꯖꯥꯠꯅꯤ ꯑꯩꯈꯣꯏ ꯉꯁꯥꯏ ꯇꯧꯔꯤ ꯃꯌꯥꯝꯁꯦ ꯉꯁꯥꯏꯗꯒꯤ ꯊꯦꯡꯅꯔꯛꯄꯗꯨꯗ ꯃꯥꯁꯨ ꯑꯩꯈꯣꯏꯗ ꯀꯩꯅꯣꯝ ꯍꯥꯏꯅꯤꯡꯉꯝꯗꯧ ꯃꯥꯟꯗꯅ ꯍꯪꯉꯨꯕꯅꯤ ꯆꯣꯞꯄꯦꯗꯅ ꯌꯥꯔꯦꯁꯦ ꯏꯇꯥꯎ ꯀꯔꯤꯝꯇ ꯀꯥꯏꯕ ꯂꯩꯇꯦ ꯄꯥꯜꯂꯤꯕ ꯍꯩꯅꯧ ꯃꯌꯥꯝꯁꯦ ꯑꯃꯃꯝꯇ ꯑꯣꯏꯅ ꯆꯥꯕ ꯍꯧꯔꯁꯤ ꯅꯠꯇ꯭ꯔꯗꯤꯅꯦ ꯀꯅꯥꯅ ꯈꯪꯕꯅꯣ ꯀꯔꯤ ꯊꯧꯗꯣꯛ ꯑꯃꯨꯛ ꯊꯣꯛꯂꯛꯄꯅꯣ ꯍꯣꯏ ꯏꯇꯥꯎ ꯁꯥꯃꯨ ꯆꯥꯅꯕ ꯇꯧꯔꯁꯦ ꯍꯩꯅꯧꯁꯦ ꯆꯥꯊꯣꯛꯑꯒꯅꯦ ꯄ꯭ꯔꯞ ꯍꯟꯁꯤ ꯅꯨꯡꯁꯥꯗꯨꯁꯨ ꯑꯩꯈꯣꯏ ꯍꯜꯂꯛꯄ ꯉꯥꯏꯗꯨꯅ ꯂꯩꯔꯝꯃꯅꯤ ꯃꯥꯏ ꯃꯌꯥꯗꯣ ꯌꯥꯝ ꯊꯨꯅ ꯐꯥꯟꯗ꯭ꯔꯗꯤꯅꯦ ꯏꯕꯥꯅꯤ ꯑꯃꯨꯛ ꯁꯣꯏ ꯆꯥꯒꯦ ꯍꯥꯏꯔꯅꯤ ꯍꯣꯏ ꯍꯣꯏ ꯏꯇꯥꯎ ꯆꯥꯅꯕ ꯇꯧꯔꯁꯦ ꯏꯇꯥꯎ ꯅꯨꯡꯁꯥ ꯅꯪ ꯂꯩꯔꯝꯕꯁꯤ ꯌꯥꯝ ꯐꯔꯦ ꯏꯕꯥꯅꯤꯁꯨꯅꯦ ꯍꯧꯖꯤꯛꯇ ꯍꯜꯂꯛꯇ ꯉꯥꯏꯔꯤꯌꯦ ꯅꯣꯏ ꯅꯌꯨꯝꯗꯨꯗ ꯂꯥꯛꯀꯦ ꯇꯧꯔꯝꯃꯤꯕꯅꯦ ꯌꯥꯝ ꯐꯔꯦꯗ ꯅꯕꯅꯤꯅ ꯍꯜꯂꯛꯏꯁꯦ ꯑꯩꯁꯨ ꯌꯥꯒ ꯅꯥꯕꯁꯤꯗꯅꯦ ꯆꯥꯐꯝ ꯊꯛꯐꯝꯒ ꯑꯃꯠꯇ ꯈꯪꯗ꯭ꯔꯕꯅꯤ ꯍꯥꯏꯔꯛꯑꯣ ꯑꯩꯒꯤ ꯌꯥ ꯅꯥꯔꯤꯁꯦ ꯃꯇꯧ ꯀꯔꯝꯅ ꯐꯗꯣꯏꯅꯣ ꯁꯠ ꯁꯠ ꯍꯥꯏꯔꯛꯑꯣ ꯏꯇꯥꯎ ꯅꯨꯡꯁꯥ ꯑꯩꯅ ꯍꯥꯏꯁꯦ ꯃꯨꯟꯅ ꯇꯥꯎꯀꯣ ꯑꯩꯈꯣꯏꯒꯤ ꯑꯋꯥꯊꯕꯤ ꯑꯅꯧꯕꯗꯣ ꯃꯨꯟꯗ꯭ꯔꯤꯕꯗꯣ ꯑꯗꯨꯗꯣ ꯃꯇꯠ ꯑꯃ ꯈꯥꯏꯗꯠꯂꯒꯅꯦ ꯏꯇꯥꯎꯒꯤ ꯅꯥꯔꯤꯕ ꯌꯥꯗꯣ ꯑꯗꯨ ꯃꯐꯝꯗꯨꯗ ꯊꯣꯝꯃꯣ ꯉꯥꯛꯇꯪ ꯂꯩꯔꯒꯅꯦ ꯌꯥ ꯅꯥꯔꯤꯗꯣ ꯑꯗꯨꯝ ꯐꯔꯗꯧꯕꯅꯤ ꯑꯦ ꯀꯩꯅꯣ ꯅꯪꯗꯨꯗꯤ ꯑꯩꯅ ꯌꯥ ꯅꯥꯕ ꯍꯧꯔꯛꯄꯗ ꯁꯖꯤꯅ ꯍꯥꯏꯔꯝꯕꯗꯨꯒ ꯆꯞ ꯃꯥꯟꯅꯩꯅ ꯑꯁ ꯕꯤꯠ ꯂꯩꯈꯤꯗ꯭ꯔꯦꯗ ꯃꯥꯅꯦ ꯏꯇꯥꯎ ꯅꯨꯡꯁꯥ ꯌꯥ ꯅꯥꯕꯗ ꯑꯋꯥꯊꯕꯤ ꯊꯣꯝꯕꯒꯤꯁꯦ ꯁꯖꯤꯗꯨꯅ ꯇꯥꯛꯂꯛꯏꯅꯦ ꯑꯁ ꯑꯗꯨꯗꯤ ꯑꯩꯅ ꯍꯥꯟꯅ ꯈꯪꯉꯤꯍꯦ ꯁꯖꯤꯗꯣ ꯁꯛꯇꯥ ꯅꯨꯡꯁꯤꯗꯗꯅ ꯃꯥꯅ ꯉꯥꯡꯉꯤꯗꯣ ꯑꯩꯅ ꯇꯥꯗꯕꯅꯤ ꯑꯋꯥꯊꯕꯤꯗꯣ ꯊꯣꯃꯣꯏꯅ ꯊꯣꯝꯗ꯭ꯔꯤꯅꯦ ꯅꯍꯥꯟꯅ ꯊꯣꯝꯒ ꯌꯥꯔꯕꯅꯤ ꯏꯇꯥꯎ ꯅꯨꯡꯁꯥ ꯅꯪꯒꯤ ꯏꯒꯣꯗꯣ ꯈꯔ ꯊꯥꯗꯣꯛꯎꯗ ꯌꯥꯗꯣ ꯅꯥꯕ ꯐꯅꯤꯡꯉꯗꯤ ꯑꯋꯥꯊꯕꯤꯗꯣ ꯑꯝꯇ ꯊꯣꯝꯃꯨ ꯀꯩꯗꯧꯔꯒꯦ ꯍꯣꯏ ꯐꯔꯦ ꯐꯔꯦ ꯑꯩ ꯍꯧꯖꯤꯛꯃꯨꯛ ꯆꯠꯂ ꯊꯣꯝꯃꯨꯔꯒꯦ ꯑꯗꯣ ꯑꯩꯅ ꯌꯥ ꯑꯅꯥꯕꯗ ꯑꯋꯥꯊꯕꯤ ꯊꯣꯝꯗꯣꯏꯁꯦ ꯁꯖꯤꯅ ꯍꯥꯏꯔꯛꯄꯩ ꯅꯠꯇꯦꯀꯣ ꯅꯕꯅꯤꯅ ꯍꯥꯏꯔꯛꯄꯩ ꯊꯣꯝꯃꯤꯅꯦ ꯁꯖꯤꯅꯒ ꯍꯥꯏꯔꯛꯄ ꯑꯣꯏꯔꯃꯗꯤ ꯌꯥꯗꯣ ꯅꯥꯅꯤꯡꯅꯖꯁꯅꯨ ꯁꯨꯡꯊꯣꯝ ꯍꯦꯛ ꯊꯣꯝꯃꯣꯏ ꯑꯣ ꯌꯥꯔꯁꯤ ꯌꯥꯔꯁꯦ ꯅꯥꯕꯗꯣ ꯊꯨꯅ ꯐꯅꯕꯅꯦ ꯍꯧꯖꯤꯛꯃꯛ ꯊꯣꯝꯃꯨꯔꯣ ꯑꯗꯣ ꯏꯇꯥꯎ ꯀꯔꯤꯒꯨꯝꯕ ꯅꯕꯥꯅꯤꯗ ꯑꯋꯥ ꯑꯅꯥ ꯇꯥꯔꯁꯨ ꯑꯩ ꯑꯗꯨꯝ ꯅꯤꯡꯁꯤꯡꯉꯛꯎꯀꯣ ꯏꯇꯥꯎ ꯅꯕꯥꯅꯤꯅ ꯑꯩ ꯃꯇꯦꯡ ꯄꯥꯡꯕꯒꯤ ꯑꯩꯁꯨ ꯁꯣꯏꯗꯅ ꯃꯇꯦꯡ ꯄꯥꯡꯒꯦꯀꯣ